ꯈꯛꯇꯪ ꯍꯥꯏꯇꯥꯔꯦ꯫ ꯁꯤꯒꯤ ꯕꯦꯂꯨꯟ ꯑꯅꯤ ꯑꯃ ꯄꯥꯏꯕꯤꯔꯣ, ꯁꯤꯒꯤ ꯑꯅꯤ ꯑꯃ ꯄꯥꯏꯕꯤꯔꯣ꯫ ꯑꯩꯒꯤ ꯏꯇꯥꯎ ꯕꯣꯅꯤ, ꯌꯥꯔꯒꯗꯤ ꯉꯁꯥꯏꯒꯤ ꯑꯃ ꯍꯦꯡꯒꯔ ꯌꯥꯎꯕꯗꯣ ꯑꯝꯇ ꯄꯨꯊꯣꯛꯄꯤꯔꯛꯎꯕ꯫ ꯍꯦꯡꯒꯔ ꯌꯥꯎꯕꯗꯣ, ꯕꯣꯜꯗꯣ ꯀꯥꯝꯃꯒ ꯊꯨꯒꯥꯏꯒꯗꯧꯅꯤꯀꯣ꯫ ꯀꯥꯏꯗ꯭ꯔꯤꯐꯥꯎ ꯀꯥꯝꯕꯤꯒꯗꯕ꯫ ꯁꯤꯗꯤ ꯄꯦꯅꯥꯎ ꯂꯩꯗ꯫ ꯑꯧ꯫ ꯕꯣꯜꯗꯣ ꯀꯥꯏꯗ꯭ꯔꯤꯐꯥꯎ ꯊꯨꯒꯥꯏꯕꯤꯒꯗꯕꯅꯤ꯫ ꯌꯥꯏ꯫ ꯀꯔꯤꯒꯨꯝꯕ ꯉꯝꯃꯕ, ꯐꯥꯔꯁ ꯇꯥꯔꯕ, ꯑꯗꯨ ꯑꯣꯏꯇꯥꯔꯒꯗꯤ ꯃꯅꯥ ꯂꯩꯔꯦ꯫ ꯑꯩꯗꯤ ꯌꯥꯔꯅꯤꯗ, ꯀꯥꯝꯕ ꯍꯩꯇꯤꯌꯦ꯫ ꯀꯩꯅꯣꯅꯦ, ꯁꯤꯁꯦ ꯄ꯭ꯔꯥꯏꯖ ꯅꯠꯇꯦ꯫ ꯑꯣ꯫ ꯁꯤ ꯄ꯭ꯔꯥꯏꯖ ꯅꯠꯇꯦ꯫ ꯀꯔꯤꯒꯨꯝꯕ ꯉꯝꯍꯧꯗ꯭ꯔꯕ, ꯑꯃꯅ ꯍꯥꯟꯈ꯭ꯔꯕ, ꯑꯩꯈꯣꯏꯒꯤ ꯃꯩꯇꯩꯂꯣꯟꯗ ꯍꯥꯏꯔꯒ ꯃꯤꯊꯤ ꯇꯥꯕ ꯀꯥꯏꯗꯣ, ꯑꯗꯨ ꯇꯥꯍꯧꯔꯒꯗꯤ ꯁꯤꯁꯦ ꯁꯦꯠꯂꯒ ꯖꯒꯣꯏ ꯁꯥꯗꯣꯏꯅꯦ꯫ ꯇꯧꯕ ꯌꯥꯗꯦ꯫ ꯇꯦꯁ ꯌꯥꯗꯦ꯫ ꯌꯥꯗ꯭ꯔꯤ, ꯌꯥꯗ꯭ꯔꯤ꯫ ꯑꯗꯨꯅ ꯁꯨꯁꯤ, ꯁꯨꯁꯤꯁꯨ ꯌꯥꯎꯕꯤꯌꯨ꯫ ꯑꯩ ꯑꯁꯤꯁꯦ ꯉꯝꯃꯣꯏ꯫ ꯁꯨꯁꯤꯁꯨ ꯌꯥꯎꯕꯤꯌꯨ, ꯁꯨꯁꯤꯒꯤꯁꯨ ꯂꯩꯔꯤ꯫ Ready? One, two, three, go! ꯀꯥꯝꯕꯤꯌꯨ, ꯀꯥꯝꯕꯤꯌꯨ, ꯊꯨꯒꯥꯏꯕꯤꯒꯗꯧꯅꯤ꯫ ꯀꯥꯝꯕꯤꯌꯨ, ꯀꯥꯝꯕꯤꯌꯨ, ꯀꯥꯏꯗ꯭ꯔꯤꯐꯥꯎ ꯀꯥꯝꯕꯤꯌꯨ꯫ ꯀꯥꯝꯕꯤꯌꯨ, ꯀꯥꯝꯕꯤꯌꯨ꯫ ꯃꯌꯥꯝ ꯀꯟꯅ ꯀꯥꯝꯅꯔꯤ꯫ ꯀꯥꯏꯕ ꯅꯨꯄꯤ ꯇꯥꯎꯕꯗ ꯁꯤ ꯁꯦꯠꯂꯦ꯫ ꯀꯥꯝꯕꯤꯌꯨ, ꯀꯥꯝꯕꯤꯌꯨ, ꯍꯧꯖꯤꯛ ꯃꯌꯥꯝ ꯀꯟꯅ ꯀꯥꯝꯕꯤꯌꯨ꯫ ꯃꯌꯥꯝ ꯈꯨꯕꯥꯛ ꯈꯨꯕꯤꯌꯨ ꯑꯝꯇ꯫ ꯀꯥꯝꯕꯤꯌꯨ, ꯀꯥꯝꯕ ꯁꯣꯜꯂꯗꯤ ꯁꯤ ꯁꯦꯠꯂꯦ꯫ ꯀꯥꯝꯕ ꯁꯣꯜꯂꯗꯤ ꯁꯤ ꯁꯦꯠꯂꯦ꯫ ꯃꯌꯥꯝ ꯌꯥꯏꯀꯣ ꯁꯦ? ꯃꯤꯊꯤ ꯇꯥꯕꯗꯨꯅ ꯁꯤ ꯁꯦꯠꯂꯒ ꯖꯒꯣꯏ ꯁꯥꯟꯕ ꯆꯣꯡꯕ꯫ ꯑꯃ ꯋꯥꯠꯂꯤ, ꯑꯃ ꯋꯥꯠꯂꯤ, ꯑꯃ ꯋꯥꯠꯂꯤ꯫ ꯌꯥꯔꯦ, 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 ꯌꯥꯔꯦ꯫ ꯑꯃ ꯋꯥꯠꯇ꯭ꯔꯦ, ꯌꯥꯔꯦ꯫ ꯑꯃ ꯌꯥꯔꯦ꯫ ꯗꯥꯎ ꯌꯥꯗꯦꯅꯦ, ꯃꯨꯀꯥꯕꯂꯥ꯫ ꯑꯗꯣ ꯑꯩ ꯇꯤꯀꯦꯠꯇꯣ꯫ ꯃꯨꯀꯥꯕꯂꯥ ꯂꯥꯛꯄꯤꯔꯣ꯫ ꯁꯤ ꯁꯦꯠꯆꯟꯕꯤꯔꯣ꯫ ꯁꯤ ꯁꯦꯠꯆꯟꯕꯤꯔꯣ꯫ ꯏꯗꯤ ꯏꯀꯥꯏ꯫ ꯏꯀꯥꯏꯕꯤꯔꯨꯅꯨ, ꯁꯤ ꯁꯦꯠꯄꯤꯌꯨ꯫ ꯑꯗꯨꯝ ꯍꯨꯛꯆꯟꯕꯤꯔꯣ꯫ ꯑꯗꯨꯝ ꯁꯦꯠꯂꯒꯦꯀꯣ, ꯈꯥꯕ꯫ ꯁꯦꯠꯂꯣ, ꯁꯦꯠꯂꯣ꯫ ꯅꯪ ꯈꯔ ꯀꯜꯂꯦ꯫ ꯑꯩ ꯃꯅꯤꯡ ꯃꯅꯤꯡ ꯃꯃꯥꯡ ꯀꯔꯤꯝ ꯄꯥꯟꯗ꯭ꯔꯦ, ꯒ꯭ꯌꯥꯟ ꯇꯥꯗ꯭ꯔꯦ ꯁꯤꯗꯤ꯫ ꯍꯥꯏꯉꯝꯗ꯭ꯔꯦ꯫ ꯐꯖꯕ꯭ꯔꯥ ꯌꯦꯡꯒꯦ꯫ ꯄꯛꯆꯒꯗꯧ ꯃꯥꯜꯂꯦꯕ꯫ ꯅꯣꯏ ꯅꯨꯄꯤꯅꯤ ꯈꯪꯉꯦ ꯁꯥꯏꯠꯁꯦ ꯀꯔꯝꯕꯅꯣ? ꯗꯥ, ꯁꯥꯏꯠ ꯍꯥꯏꯕꯤꯔꯝꯗ꯭ꯔꯦ, ꯁꯥꯏꯠ꯫ ꯁꯥꯏꯠꯁꯦ꯫ ꯁꯥꯏꯖ ꯌꯥꯅꯤ, ꯁꯤ ꯐ꯭ꯔꯤ ꯁꯥꯏꯖꯅꯤ꯫ ꯅꯠꯇꯦ, ꯃꯃꯥꯡ ꯃꯅꯤꯡ ꯑꯃ ꯂꯩ꯫ ꯑꯣ, ꯀꯨꯞꯁꯟꯕꯤꯔꯣ꯫ ꯑꯣ꯫ ꯑꯩꯈꯣꯏ ꯃꯅꯥꯄꯤꯁꯦ ꯐꯖꯅ ꯀꯨꯞꯁꯟꯕꯤꯔꯣ ꯑꯗꯨ꯫ ꯁꯤꯖꯤꯟꯖꯔꯒꯦꯀꯣ ꯃꯌꯥꯝ꯫ ꯌꯥꯅꯤ꯫ ꯏꯗꯤ ꯀꯥꯏꯍꯦ꯫ ꯑꯩꯈꯣꯏꯒꯤ ꯐꯥꯔꯁꯀꯤ ꯄ꯭ꯔꯥꯏꯖ꯫ ꯐꯖꯔꯦ, ꯐꯖꯔꯦ꯫ ꯁꯤ ꯐꯥꯔꯁ ꯄ꯭ꯔꯥꯏꯖꯅꯤ ꯑꯩꯈꯣꯏ ꯊꯝꯖꯔꯤꯁꯦꯀꯣ꯫ ꯑꯃꯅ ꯗꯣꯁꯥ ꯇꯥꯕꯅꯤ, ꯑꯃꯅ ꯐꯥꯔꯁ ꯄ꯭ꯔꯥꯏꯖꯅꯤ꯫ ꯐꯥꯔꯁ ꯄ꯭ꯔꯥꯏꯖ ꯂꯧꯕꯤꯅꯕꯒꯤꯗꯃꯛꯇ ꯈꯥꯕ ꯂꯦꯡꯈꯠꯄꯤꯔꯛꯀꯅꯤ꯫ ꯏꯇꯥꯎ ꯕꯣꯅꯤ꯫ ꯂꯦꯡꯈꯠꯄꯤꯔꯛꯑꯣ, ꯈꯥꯕ꯫ ꯑꯣ, ꯌꯥꯅꯤ, ꯌꯥꯅꯤ꯫ ꯁꯤꯁꯦ꯫ ꯑꯣ꯫ ꯑꯗꯨ ꯌꯥꯔꯦ꯫ ꯑꯩꯗꯤ ꯍꯩꯇꯕ꯫ ꯑꯩꯈꯣꯏ ꯑꯩꯒꯤ ꯏꯇꯥꯎ ꯌꯥꯎꯕꯤ ꯇꯥꯔꯦ꯫ ꯏꯇꯥꯎ ꯄꯥꯏꯈꯠꯄꯤꯔꯣ꯫ ꯑꯗꯣ ꯄꯨꯂꯞ ꯑꯗꯨꯝ ꯄꯤꯕꯤꯔꯁꯤ꯫ ꯈꯥꯕ ꯇꯪꯈꯥꯏ ꯌꯦꯟꯅꯁꯤꯀꯣ, ꯍꯣꯔꯦꯟ ꯂꯥꯛꯃꯤꯟꯅꯕꯅꯤꯅ꯫ ꯑꯩꯈꯣꯏ ꯏꯇꯥꯎꯅ ꯑꯃꯨꯛ ꯍꯥꯡꯗꯣꯛꯄꯤꯔꯣ꯫ ꯍꯥꯡꯗꯣꯛꯄꯤꯔꯣ꯫ ꯌꯥꯔꯦ, ꯍꯥꯡꯗꯣꯛꯄꯤꯔꯣ꯫ ꯃꯅꯥꯅꯦ ꯁꯤ꯫ ꯆꯦꯡꯅꯤ꯫ ꯁꯤꯗꯒꯤ ꯈꯨꯖꯤꯁꯦ ꯃꯉꯣꯟꯗ ꯑꯝꯇ ꯁꯤꯖꯤꯟꯕꯤꯌꯨ꯫ ꯃꯥꯒꯤ ꯐꯪꯒꯗꯧꯅꯤꯅ꯫ ꯈꯨꯖꯤ꯫ ꯑꯩꯗꯤ ꯀꯩꯝ ꯄꯤꯕꯤꯗꯦ꯫ ꯑꯅꯤꯃꯛ ꯁꯤꯒꯗꯧꯅꯤꯀꯣ꯫ Wow, very beautiful. ꯌꯥꯅꯤ꯫ ꯑꯁꯤ ꯄꯥꯏꯕꯤꯔꯣ꯫ ꯁꯤꯗ ꯌꯥꯡꯀꯣꯛ ꯃꯆꯥꯁꯤ ꯄꯥꯏꯕꯤꯔꯣ꯫ ꯃꯈꯨꯝ ꯍꯥꯡꯗꯣꯛꯄꯤꯔꯣ꯫ ꯑꯗꯣ ꯃꯅꯥꯗꯣ ꯁꯦꯡꯅ ꯍꯦꯛꯇ ꯍꯩꯊꯕꯤꯔꯒꯅꯦ, ꯑꯝꯇ ꯄꯤꯕꯤꯁꯤ꯫ ꯃꯌꯥꯝ ꯈꯨꯕꯥꯛ ꯈꯨꯕꯤꯌꯨ꯫ ꯌꯥꯔꯦ꯫ ꯐꯥꯔꯁ ꯇꯥꯕꯒꯤ ꯃꯅꯥꯁꯤ ꯑꯩꯈꯣꯏ ꯑꯃꯨꯛ ꯍꯥꯞꯆꯤꯟꯈ꯭ꯔꯦ꯫ ꯐꯖꯅ ꯅꯪ ꯋꯥꯅꯤꯌꯦ꯫ ꯑꯁꯤ ꯐꯖꯅ ꯁ꯭ꯋꯥꯏꯗ ꯐꯖꯅ ꯂꯦꯞꯄꯤꯔꯣ꯫ ꯑꯗꯨꯒ ꯐꯖꯅ ꯆꯨꯝꯅ ꯂꯦꯞꯄꯤꯌꯨ꯫ ꯑꯗꯨ ꯈꯩꯕꯤꯕ ꯇꯥꯔꯦ꯫ ꯁꯣꯝꯅ ꯆꯣꯡꯉ ꯖꯒꯣꯏ ꯁꯥꯕꯤꯕ ꯇꯥꯔꯦ꯫ Ready, one, two, three, four, music! ꯊꯥꯒꯠꯆꯔꯤ꯫ ꯈꯥꯕꯒ ꯃꯨꯀꯥꯕꯂꯥꯒ ꯍꯥꯏꯅꯤꯡꯉꯥꯏ ꯂꯩꯇꯅ ꯊꯥꯒꯠꯆꯔꯤ꯫ ꯁꯤ ꯂꯧꯊꯣꯛꯄ ꯌꯥꯔꯕꯣ? ꯌꯥꯔꯦ, ꯑꯗꯨ ꯂꯧꯊꯣꯛꯄꯤꯕ ꯇꯥꯔꯦ꯫ ꯑꯩ ꯄꯨꯗꯣꯏꯔꯣ? ꯂꯧꯊꯣꯛꯄꯤꯔꯣ꯫ ꯑꯩꯗꯤ ꯒꯤꯐ ꯃꯥꯜꯂꯨꯔꯦ꯫ ꯂꯥꯁ ꯇꯥꯕꯒꯤ꯫ ꯂꯥꯁ ꯇꯥꯕꯩꯁꯨ꯫ ꯃꯌꯥꯝ ꯀꯃꯥꯏꯅ ꯇꯧꯏ? ꯑꯗꯨꯝ ꯅꯨꯡꯉꯥꯏꯕꯤ?